ꯍꯧꯖꯤꯛ ꯂꯩꯔꯤꯕ ꯁꯤꯁꯇꯦꯝꯁꯦ ꯃꯤꯆꯝ ꯅꯣꯡꯃꯒꯤ ꯇꯥꯜꯂꯒ ꯆꯥꯖꯕ ꯑꯩꯈꯣꯏꯗꯤ ꯑꯗꯨꯝ ꯀꯥꯡꯗ꯭ꯔꯨꯝꯒꯤ ꯃꯑꯣꯡꯗ ꯑꯗꯨꯝ ꯂꯩꯔꯦꯕ꯫ ꯂꯣꯏ ꯌꯧꯔꯦꯀꯣ꯫ ꯑꯣꯏ, ꯋꯥꯡꯉꯦ꯫ ꯇꯧꯕꯤꯔꯛꯑꯒ ꯍꯧꯖꯤꯛꯇꯤ 1K ꯍꯦꯜꯂꯦꯀꯣ꯫ ꯑꯗꯨꯒꯤꯗꯃꯛꯇ ꯌꯥꯝ ꯊꯤꯅ ꯍꯥꯏꯅꯤꯡꯉꯥꯏ ꯂꯩꯇꯅ ꯊꯥꯒꯠꯆꯔꯤ꯫ ꯇꯣꯡꯉ ꯂꯩꯕꯒꯤ ꯃꯇꯥꯡꯅꯦ ꯁꯤꯗꯤ꯫ ꯑꯁ, ꯊꯣꯝꯇꯠꯅꯔꯦ꯫ ꯍꯣꯏ, ꯂꯧꯊꯣꯛꯄꯒꯤꯗꯤ꯫ ꯌꯥꯅꯤꯅꯦ, ꯑꯩ ꯕ꯭ꯔꯣꯒꯤ ꯐꯦꯟꯅꯤ ꯀꯩꯗꯧꯔꯒꯦ, ꯌꯥꯅꯤ꯫ ꯍꯜꯂꯣ ꯒꯥꯏꯁ, ꯑꯍꯥꯟꯕꯗ ꯉꯁꯤ ꯀꯪꯂꯩꯄꯥꯛꯅ ꯚꯤꯌꯨꯋꯔ ꯃꯌꯥꯝꯕꯨ ꯇꯔꯥꯝꯅ ꯑꯣꯛꯆꯔꯤ꯫ ꯑꯩ ꯍꯧꯖꯤꯛ ꯂꯝꯁꯥꯡꯗ ꯗꯦꯂꯤꯚꯔꯤ ꯇꯧ ꯆꯠꯂꯨꯕꯅꯦꯕꯀꯣ, ꯑꯗꯨꯗ ꯁꯃꯨꯁꯪ ꯑꯗꯥꯏꯗ ꯃꯦꯂꯥ ꯇꯧꯍꯧꯋꯦꯕ꯫ ꯑꯗꯣ ꯑꯩꯈꯣꯏ ꯆꯤꯆꯦꯅ ꯉꯔꯥꯡꯗꯤ ꯍꯥꯏꯕꯅꯦꯕ, "ꯑꯦ, ꯁꯨꯃꯥꯏꯅ ꯇꯧꯔ ꯁꯤꯡꯖꯃꯩ 360ꯅ ꯃꯦꯂꯥ ꯑꯃ ꯊꯥꯒꯠꯂꯦ, ꯑꯗꯨꯗꯣ ꯌꯦꯡꯉꯨꯗꯅ" ꯍꯥꯏꯔꯀꯥꯟꯗ ꯑꯩꯅ ꯈꯜꯂꯤꯁꯤꯅ ꯖꯨꯋꯥꯔ ꯃꯦꯂꯥ ꯃꯥꯟꯕ꯫ ꯍꯥꯏꯗꯤ ꯀꯣꯚꯤꯗ ꯂꯥꯛꯇ꯭ꯔꯤꯉꯩ ꯃꯃꯥꯡꯗ ꯇꯧꯔꯝꯃꯤꯗꯅ, ꯃꯦꯂꯥꯅꯤ ꯃꯦꯂꯥꯅꯤ ꯍꯥꯏꯔꯒ ꯂꯒꯥꯎ ꯈꯥꯎꯕꯅꯤ, ꯑꯎꯟꯕꯤꯅꯤ ꯈꯣꯠꯄꯤꯅꯤ, ꯖꯨꯋꯥꯔ ꯃꯦꯂꯥ ꯉꯥꯛꯇ ꯑꯣꯏꯔꯝꯃꯤꯗꯣ, ꯇꯣꯡꯅꯕ, ꯆꯣꯡꯅꯕ, ꯐꯟꯅꯕ ꯑꯝꯇ ꯌꯥꯎꯗꯕꯤꯗꯣ꯫ ꯑꯗꯨ ꯑꯣꯏꯔꯕꯅꯤꯅ ꯕꯤꯠ ꯂꯩꯇ ꯌꯥꯎꯕ꯫ ꯃꯦꯔꯤꯒꯣ ꯔꯥꯎꯟ ꯀꯩꯀꯥ ꯂꯣꯏꯅ ꯌꯥꯎꯋꯦ꯫ ꯊꯥꯏꯅ ꯆꯍꯤ 5-6ꯀꯤ ꯃꯃꯥꯡꯗ ꯇꯧꯔꯝꯕꯗꯣ, ꯑꯗꯨꯗꯣ ꯉꯁꯤ ꯏꯅꯧ ꯅꯧꯅ ꯑꯃꯨꯛ ꯇꯧꯔꯦ꯫ ꯑꯗꯨꯗꯣ ꯌꯦꯡꯕ ꯆꯠꯊꯣꯔꯨꯔꯁꯦ, ꯀꯣꯏꯗꯔꯨꯔꯁꯦ꯫ ꯑꯗꯨ ꯆꯠꯇ꯭ꯔꯤꯉꯩꯗ ꯊꯕꯛ ꯑꯝꯇꯪ ꯇꯧꯃꯤꯟꯅꯔꯝꯁꯦ꯫ ꯁꯤꯁꯦ ꯑꯩꯈꯣꯏ ꯄꯛꯇꯕ ꯑꯥꯔꯃꯤꯒꯤ ꯃꯤꯅꯨꯡꯁꯤ ꯉꯥꯛꯇꯅꯦꯀꯣ꯫ ꯑꯩꯒꯤ ꯑꯁꯥꯁꯦ ꯁꯤꯒꯨꯝꯕ ꯋꯥꯜ ꯑꯃꯁꯦꯀꯣ, ꯐꯨꯜ ꯑꯩꯈꯣꯏꯒꯤ ꯄꯛꯇꯕ ꯑꯥꯔꯃꯤꯁꯤꯡꯅ ꯄꯤꯕꯤꯔꯛꯄꯗꯣ, ꯑꯗꯨꯈꯩꯗꯣ ꯂꯣꯏꯅ ꯊꯦꯠꯀꯦ ꯈꯟꯕꯅꯦꯕꯀꯣ꯫ ꯑꯗꯨꯒ ꯉꯁꯤꯒꯤ ꯑꯣꯏꯅ ꯁꯤ ꯊꯦꯠꯆꯔꯝꯃꯁꯤ꯫ ꯍꯥꯏ ꯀꯥꯟꯅꯗꯦ ꯉꯁꯤ ꯕ꯭ꯂꯣꯛꯇꯤ ꯈꯪꯗꯦ, ꯑꯗꯨꯕꯨ ꯁꯤꯒꯤ ꯕ꯭ꯂꯣꯛꯁꯤ ꯁꯨꯡꯁꯣꯏ ꯁꯣꯏꯗꯅ ꯌꯦꯡꯉꯣ꯫ ꯌꯥꯝ ꯊꯤꯅ ꯅꯨꯡꯉꯥꯏ꯫ ꯑꯩꯒꯤ ꯂꯥꯏꯐꯀꯤ ꯑꯍꯥꯟꯕꯅꯦ꯫ ꯁꯤꯁꯤꯅ ꯑꯍꯥꯟꯕꯅꯦ ꯑꯩꯒꯤ ꯂꯥꯏꯐꯇ꯫ ꯅꯍꯥꯟꯈꯩꯗꯤ ꯀꯣꯏꯕ ꯆꯠꯄꯗ ꯕ꯭ꯂꯣꯛ ꯁꯦꯝꯃꯛꯄꯅꯦꯕꯀꯣ, ꯉꯁꯤꯗꯤ ꯕ꯭ꯂꯣꯛ ꯁꯦꯝꯅꯕꯒꯤꯗꯃꯛꯇ ꯀꯣꯏꯕ ꯆꯠꯇꯣꯏꯅꯦꯕ꯫ ꯍꯥꯏꯗꯤ ꯋꯥꯕꯗꯨꯁꯨ ꯂꯣꯏꯔꯦꯕ꯫ ꯉꯔꯥꯡꯁꯨ ꯏꯁꯩ ꯌꯦꯡꯕ ꯆꯠꯂꯨꯏꯕꯀꯣ, ꯑꯗꯨꯒꯤ ꯕ꯭ꯂꯣꯛꯇꯨꯅ ꯃꯊꯪꯒꯤ ꯕ꯭ꯂꯣꯛꯇ ꯑꯣꯏꯅ ꯊꯥꯒꯠꯂꯒꯦ꯫ ꯁꯤ ꯃꯦꯂꯥꯒꯤꯁꯤꯅ ꯍꯥꯟꯅ ꯊꯥꯒꯠꯂꯒꯦ꯫ ꯍꯥꯏꯗꯤ ꯃꯦꯂꯥꯁꯦ ꯅꯧꯔꯤꯉꯩꯗ ꯊꯥꯒꯠꯍꯧꯕꯅ ꯐꯅꯤ꯫ ꯍꯥꯏꯕꯗꯤ ꯑꯩꯈꯣꯏꯒꯤ ꯄꯛꯇꯕ ꯑꯥꯔꯃꯤꯁꯤꯡ ꯌꯦꯡꯅꯤꯡꯕ ꯌꯥꯎꯔꯒꯁꯨ, ꯄꯥꯎ ꯇꯥꯗꯕ ꯌꯥꯎꯔꯒꯁꯨ ꯃꯈꯣꯏꯗ ꯈꯪꯖꯅꯕꯒꯤꯗꯃꯛꯇꯀꯣ꯫ ꯁꯤ ꯌꯦꯡꯉꯣ, ꯅꯨꯃꯤꯠ ꯇꯥ ꯂꯩꯔꯝꯃꯦ ꯍꯥꯏꯕ꯫ ꯑꯅꯣꯞ ꯑꯃꯨꯕꯒ ꯎꯞꯊꯔꯒ ꯅꯩꯔ ꯆꯠꯀꯦ ꯇꯧꯕꯅꯤ꯫ ꯁꯤꯗꯤ ꯃꯤꯠꯀ ꯈꯔ ꯁꯣꯛꯑꯦ, ꯄꯨꯡꯃꯝꯒ ꯃꯝꯖꯜꯂꯦ, ꯑꯝꯇ ꯎꯗ꯭ꯔꯦ꯫ ꯑꯩ ꯌꯥꯅꯤ, ꯑꯅꯣꯞꯇꯣ ꯑꯃꯨꯛ ꯎꯞꯄꯨꯔꯁꯤꯔꯣ? ꯁꯣ ꯑꯃꯨꯛ ꯍꯥꯡꯕ ꯌꯥꯔꯣꯏ꯫ ꯌꯣ ꯑꯝꯇ ꯇꯧꯖꯒꯦ ꯇꯧꯕꯅꯦ, ꯐꯪꯗ ꯂꯩꯔꯦ꯫ ꯁꯤꯟꯐꯝꯁꯤꯒꯕꯀꯣ, ꯇꯧꯊꯣꯔꯛꯏꯁꯤꯒ꯫ ꯄꯣꯠ ꯆꯩ ꯂꯣꯏꯅ ꯑꯦꯛꯁꯦꯁꯔꯤ ꯃꯀꯨꯞ ꯃꯆꯥ ꯃꯌꯥꯝ ꯂꯩꯔ ꯂꯩꯕꯅꯦꯕ꯫ ꯑꯩꯁꯦ ꯀꯩꯀꯩ ꯈꯨꯖꯤ ꯈꯨꯗꯣꯞ ꯀꯩꯀꯥ ꯌꯥꯝ ꯁꯤꯕꯗꯣ ꯄꯥꯝꯃꯦꯕ꯫ ꯅꯨꯡꯁꯤꯕ ꯒꯥꯔꯤꯅꯦ, ꯍꯦꯚꯤ ꯗ꯭ꯌꯨꯇꯤ꯫ ꯃꯥꯅꯦ, ꯃꯥꯅꯦ, ꯁꯃꯨꯁꯪ ꯎꯈ꯭ꯔꯨꯜ ꯂꯝꯄꯥꯛꯇꯅꯦ꯫ ꯌꯦꯡꯉꯣ, ꯌꯦꯡꯉꯣ, ꯅꯨꯃꯤꯠ ꯅꯤꯅꯤ ꯍꯨꯝꯅꯤ ꯆꯟꯕꯗ ꯌꯥꯝꯃꯤꯕ ꯃꯤꯌꯥꯝꯁꯦ ꯌꯦꯡꯉꯣ꯫ ꯑꯁ, ꯁꯤꯗꯤ ꯖꯒꯣꯏ ꯌꯥꯝ ꯁꯥꯏꯅꯦ, ꯇꯤꯡ ꯇꯣꯡ ꯇꯤꯡ ꯇꯣꯡ ꯌꯥꯝ ꯇꯧꯏꯅꯦ꯫ ꯅꯩꯔꯅꯤꯍꯦ꯫ ꯒꯥꯔꯤ ꯃꯆꯥ ꯄꯥꯔꯛ ꯑꯝꯇ ꯊꯤꯡꯕꯤꯔꯣ꯫ ꯑꯁ, ꯂꯤꯞ ꯆꯠꯂꯤꯁꯦ ꯌꯦꯡꯉꯨ꯫ ꯄꯥꯔꯛ ꯇꯧꯐꯝꯁꯤꯗꯤ ꯌꯥꯗ꯭ꯔꯦꯍꯦ, ꯐꯣꯂꯥ ꯇꯥꯔꯦꯍꯦ꯫ ꯇꯤꯀꯦꯠ ꯀꯛꯐꯝ ꯌꯧꯔꯒ ꯅꯝꯕꯔ ꯀꯥꯎꯗꯅ ꯑꯃꯨꯛ ꯂꯥꯛꯏꯅꯦ, ꯒꯥꯔꯤ ꯅꯝꯕꯔ꯫ ꯑꯁ, ꯃꯥꯛꯁ ꯎꯞꯇꯗꯤ ꯆꯪꯕ ꯌꯥꯗꯕ꯭ꯔꯥ? ꯃꯥꯛꯁ ꯀꯥꯏ ꯂꯩꯒꯦ? ꯁ꯭ꯋꯥꯏ ꯑꯅꯛꯄꯗ꯫ ꯑꯁ꯭ꯋꯥꯏꯗ ꯐꯪꯕꯅꯦ꯫ ꯀꯩꯅꯣ, ꯒꯥꯔꯤꯒꯤ ꯀꯩꯅꯣ ꯑꯝꯇ ꯂꯧ꯫ 6107꯫ ꯆꯪꯕ ꯌꯥꯏ, ꯆꯪꯕ ꯌꯥꯏ, ꯆꯪꯕ ꯌꯥꯏ꯫ ꯍꯣꯏ, ꯂꯧꯊꯣꯛꯄꯒꯤꯗꯤ꯫ ꯌꯥꯅꯤꯅꯦ, ꯑꯩ ꯕꯣꯜ ꯐꯦꯟꯅꯤ, ꯀꯩꯗꯧꯔꯒꯦ, ꯌꯥꯅꯤ꯫ ꯑꯁ, ꯑꯩ ꯒꯥꯔꯤ ꯄꯩꯁꯥ ꯂꯧꯔꯣꯏꯅꯦ꯫ ꯊꯣꯛꯂꯛꯄꯗ ꯑꯗꯨꯝ ꯌꯥꯅꯤꯀꯣ? ꯍꯣꯏ꯫ ꯐꯖꯔꯦꯍꯦ꯫ ꯇꯤꯀꯦꯠ ꯃꯃꯜ ꯂꯨꯄꯥ 30 ꯊꯥꯏꯌꯦ꯫ ꯀ꯭ꯌꯨꯒ ꯂꯦꯞꯄꯦ, ꯃꯤ ꯌꯥꯝꯃꯦ꯫ ꯍꯥꯏꯗꯤ ꯀꯨꯏꯔ ꯃꯇꯨꯡ ꯑꯃꯨꯛ ꯇꯧꯔꯛꯄꯅꯤꯅꯕ꯫ ꯑꯁ, ꯁꯤꯗꯤ ꯊꯥꯏꯅꯉꯥꯏꯒꯤ ꯃꯦꯂꯥꯗꯨꯒ ꯆꯞ ꯃꯥꯟꯅꯩ ꯍꯥꯏꯕ, ꯌꯥꯝ ꯊꯤ ꯆꯥꯎꯅ꯫ ꯁꯤꯗꯤ ꯃꯦꯂꯥ ꯑꯁꯦꯡꯕꯅꯦ꯫ ꯃꯦꯂꯥ ꯑꯁꯦꯡꯕ꯫ ꯀꯤ ꯆꯦꯟ ꯑꯃꯒ ꯂꯩꯔꯦ ꯇꯨ, ꯃꯤꯡ ꯀꯩꯀꯥ ꯊꯥꯕꯗꯣ꯫ ꯃꯦꯂꯥ ꯅꯠꯇ꯭ꯔꯗꯤ ꯐꯪꯗꯕꯗꯣ꯫ ꯑꯁ, ꯊꯣꯝꯇꯠꯅꯔꯦ꯫ कितना, कितना है? 50 में 10 रिंग। भैया, एक बार शूट करो, हाँ। ꯅꯝꯍꯟꯒꯦ ꯚꯩꯌꯥꯗ꯫ ꯌꯥꯝ ꯂꯥꯏꯕ ꯃꯥꯜꯂꯒ ꯂꯥꯏꯔꯝꯗꯔꯦ꯫ ꯑꯣ, ꯁꯤ ꯇꯣꯡꯅꯕꯅꯤ, ꯁꯤꯗꯤ ꯃꯇꯥꯡꯅꯤꯍꯦ, ꯁꯤꯗꯤ꯫ ꯈꯥꯝꯃꯦ, ꯁ꯭ꯄꯤꯗ ꯈꯨꯀꯟꯅꯤ, ꯑꯁꯥꯏ ꯌꯧꯋꯦꯍꯦ꯫ ꯕ꯭ꯔꯦꯛ ꯐꯥꯕ ꯅꯪꯗ ꯀꯥꯞꯊꯣꯛꯈꯤ ꯇꯥꯔꯗꯤ, ꯃꯥꯗꯔ ꯀꯦꯁ ꯑꯝꯇ ꯇꯥꯅꯤ, ꯍꯣꯁꯄꯤꯇꯥꯜ ꯂꯩꯕꯗꯣ꯫ ꯃꯌꯥꯡꯒꯤ ꯑꯃ ꯀꯇꯛ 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 ꯀꯛꯄꯤ ꯁꯣ ꯇꯧꯕꯤꯗꯣ, ꯃꯈꯣꯏꯒꯤ ꯀꯤꯆꯟꯒꯤ ꯑꯥꯏꯇꯦꯝꯒꯤ, ꯑꯗꯨ ꯌꯦꯡꯕ ꯌꯥꯝ ꯅꯨꯡꯉꯥꯏꯕꯅꯦ꯫ ꯑꯗꯨ ꯌꯣꯟꯕ꯭ꯔꯥ ꯌꯦꯡꯁꯤ꯫ ꯑꯁ, ꯐꯣꯇꯣ ꯀꯥꯞꯄ ꯄꯥꯝꯖꯕꯒꯤ꯫ 10 अगस्त तक। वो डेट? हाँ, हाँ, हाँ। डेट 25। 25 तक ये महीने का। और रात के 9 बजे में बंद करेगा। 25ꯇ ꯂꯣꯏꯅꯤꯌꯦ꯫ ꯑꯗꯣ ꯄꯨꯡ 9ꯃꯨꯛ ꯇꯧꯋꯦ꯫ ꯑꯗꯣ ꯃꯦꯔꯤꯒꯣ ꯔꯥꯎꯟ ꯇꯣꯡꯒꯦꯅ ꯈꯜꯂꯦꯕꯀꯣ꯫ ꯑꯗꯣ ꯋꯥꯟ ꯍꯥꯟꯅ ꯇꯧꯊꯣꯛꯎꯁꯦ꯫ ꯇꯝ ꯉꯝꯗꯦꯕ, ꯑꯁꯣꯏ ꯑꯉꯥꯝ ꯌꯥꯎꯔꯛꯑꯁꯨ꯫ ꯁꯣꯏꯕ ꯍꯥꯏꯁꯦ ꯁꯣꯏꯕꯅꯤꯗꯅ꯫ ꯐꯖꯅ ꯑꯣꯝꯆꯥꯛꯅ ꯈꯜꯂꯦ, ꯇꯤꯀꯦꯠꯇꯤ ꯀꯛꯂꯦ꯫ ꯂꯨꯄꯥ 80ꯒ 50ꯒ ꯑꯣꯏꯌꯦ ꯃꯈꯣꯏ ꯇꯤꯀꯦꯠ ꯄ꯭ꯔꯥꯏꯁꯁꯦ꯫ ꯑꯗꯨꯗꯒꯤ ꯍꯦꯟꯗ꯭ꯔꯦ꯫ ꯑꯗꯨꯗꯩꯁꯨ ꯇꯥꯕ ꯂꯩꯇ꯭ꯔꯦ꯫ ꯁꯤ ꯑꯃ ꯌꯦꯡꯉꯁꯦ, ꯃꯦꯔꯤꯒꯣ ꯔꯥꯎꯟꯗꯣ ꯇꯣꯡꯊꯣꯛꯑꯁꯦ, ꯑꯗꯨꯒ ꯀꯩ ꯀꯩ ꯇꯣꯡꯕ ꯌꯥꯒꯦꯗꯣ ꯑꯃꯨꯛ ꯈꯜꯂꯛꯑꯁꯦ꯫ ꯁꯤ ꯇꯣꯡꯕ ꯂꯣꯏꯔꯀꯥꯟꯗ ꯑꯩ ꯐꯤꯕꯝꯗꯣ, ꯀꯔꯤ ꯐꯤꯕꯝꯗ ꯂꯥꯛꯀꯦꯗꯣ, ꯑꯗꯨꯗꯣ ꯍꯥꯟꯅ ꯑꯝꯇ ꯈꯟꯅꯈꯤꯁꯦꯕ꯫ ꯑꯣꯏ, ꯋꯥꯡꯈ꯭ꯔꯦ꯫ ꯎꯆꯤꯟ ꯅꯥꯆꯤꯟꯅ ꯑꯩꯈꯣꯏ ꯇ꯭ꯔꯟꯗꯤ ꯌꯧꯈꯠꯂꯦ꯫ ꯃꯤꯍꯨꯟꯗꯤ ꯗꯪ ꯗꯪ ꯆꯣꯡꯈꯠꯄ ꯐꯥꯎꯔꯦ꯫ ꯅꯣꯝꯃꯦ ꯁꯤꯗꯤ꯫ ꯍꯧꯔꯦ, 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 ꯍꯧꯔꯦ꯫ ꯑꯣ, ꯚꯥꯏ, ꯔꯨꯀꯣ꯫ ꯑꯣ, ꯚꯥꯏ꯫ ꯑꯩ ꯀꯨꯝꯃꯒꯦ꯫ ꯑꯩ ꯏꯆꯥꯅꯨꯄꯤ ꯈꯔ ꯀꯥꯒꯦ ꯇꯧꯅꯦ꯫ ꯐꯦꯔꯣ, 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 ꯃꯤ ꯆꯠꯂꯣ꯫ ꯅꯤꯀꯂꯦꯒꯥ꯫ ꯑꯦ, ꯐꯖꯔꯦ꯫ ꯂꯣꯏꯅꯃꯛ ꯎꯔꯦ꯫ ꯑꯩ ꯉꯥꯏꯔꯦ ꯎꯗꯕ꯫ ꯍꯣꯏ꯫ ꯀꯩꯅꯣ ꯀꯥꯁꯇꯤꯡ ꯇꯧ ꯂꯩꯔꯦ, ꯁꯨꯡꯍꯧ ꯍꯧꯗꯦ꯫ ꯁꯤꯗꯤ ꯃꯌꯥꯏ ꯆꯞ ꯆꯥꯅ ꯂꯩꯔꯦ ꯈꯥꯝꯃꯤꯁꯤꯗꯤ꯫ ꯃꯊꯛꯇꯩꯗꯤ ꯐꯖꯔꯦꯅꯦ ꯁꯤꯗꯤ ꯚ꯭ꯌꯨꯁꯤꯗꯤ꯫ ꯀꯟꯈꯠꯂꯦ, ꯀꯟꯈꯠꯂꯦ꯫ ꯄꯥꯈꯠꯂꯦ꯫ Losing time, I'm fading fast. I just wanna make it last. Try to let go of the past. I close my eyes, embrace the black. Sleepless nights and headaches stack. Restlessness to hell and back. What's my purpose? What do I grab? A slippery surface, a heart attack. And sometimes you just gotta believe there's something that'll give you relief. There's something that'll have what you need, what you need. We're broken, it's tragic, we're not all elastic, but maybe ꯕꯦꯔꯥ ꯀꯥꯗꯦ, ꯁꯤ ꯊꯥꯗꯔꯛꯄꯒꯤ ꯃꯄꯥꯁꯦ, ꯁꯤꯅ ꯕꯦꯔꯥ ꯐꯖꯅ ꯀꯥꯔꯤ꯫ ꯃꯅꯨꯡꯗꯁꯨ ꯑꯩꯈꯣꯏ ꯄꯛꯇꯕ ꯑꯥꯔꯃꯤ ꯑꯃ ꯊꯦꯡꯅꯔꯗꯤ ꯅꯨꯡꯉꯥꯏꯒꯗꯕꯅꯤꯅꯦꯀꯣ꯫ ꯂꯣꯏꯅꯃꯛ ꯇꯣꯡꯊꯣꯛꯅꯕ꯫ ꯊꯦꯡꯅꯗꯦ, ꯀꯅꯥꯝ ꯀꯧꯔꯛꯇꯦ꯫ ꯈꯪꯗ꯭ꯔ ꯃꯥꯜꯂꯦ꯫ ꯃꯥꯛꯁ ꯁꯨꯞꯁꯟꯕꯩꯔꯥ ꯀꯩꯅꯣ ꯈꯪꯗꯦ꯫ ꯑꯗꯩ ꯒꯥꯔꯤ ꯐꯂꯥꯡꯗ ꯒꯥꯔꯤ ꯊꯧꯕꯗꯣ ꯌꯦꯡꯉꯣꯁꯦ꯫ ꯀꯣꯛ ꯉꯥꯎ ꯉꯥꯎꯋꯦ, ꯇꯥꯎꯔꯒ ꯂꯩꯌꯦ꯫ That'll give you relief. There's something that'll have what you Splendor 150 ccꯒꯨꯝꯕ ꯑꯣꯏꯔꯝꯅꯤ꯫ ꯑꯗꯨꯒ ꯁꯤꯒꯤ ꯃꯦꯂꯥꯁꯦ ꯍꯧꯕꯗꯣ ꯅꯨꯃꯤꯠ ꯅꯤꯅꯤꯔ ꯍꯨꯝꯅꯤꯔ ꯈꯛꯇꯪ ꯐꯥꯗ ꯉꯥꯏꯔꯤꯕꯅꯦꯕꯀꯣ꯫ ꯅꯤꯅꯤ, ꯉꯁꯤꯒ ꯍꯨꯝꯅꯤ ꯑꯣꯏꯔꯝꯅꯤ꯫ ꯑꯗꯣ ꯉꯁꯤꯁꯦ ꯁꯟꯗꯦ ꯑꯣꯏꯕ, ꯑꯗꯨꯒ ꯅꯦꯠꯁꯨ ꯊꯤꯡꯈ꯭ꯔꯦꯗꯅꯀꯣ꯫ ꯌꯥꯝ ꯀꯃꯥꯏꯅ ꯇꯧꯔꯤꯅꯣ ꯈꯪꯗꯦ, ꯃꯤꯁꯤꯡꯁꯦ ꯌꯥꯝ ꯊꯤꯅ ꯈꯪꯉꯦ꯫ ꯒꯥꯔꯤ ꯊꯤ ꯌꯥꯝꯕ ꯈꯥꯝꯕ ꯂꯩꯍꯧꯋꯦꯕꯀꯣ, ꯒꯥꯔꯤ ꯑꯆꯧꯕꯒꯗꯤ ꯈꯥꯝꯃꯝꯒ ꯂꯩꯍꯧꯗ꯭ꯔꯦ ꯍꯥꯏꯗꯤ ꯁꯤ ꯃꯇꯝꯗꯗꯤ꯫ ꯑꯗꯨꯒ ꯁꯤꯗ ꯀꯩꯅꯣꯝꯇ ꯍꯥꯏꯖꯍꯧꯒꯦ꯫ ꯉꯁꯥꯏ ꯑꯌꯨꯛ ꯄꯨꯡ 5 ꯑꯗꯥꯏꯗꯒꯤ ꯅꯦꯠꯁꯦ ꯕꯦꯟ ꯇꯧꯔꯦꯗꯅꯀꯣ, ꯉꯁꯤꯁꯦ ꯁꯟꯗꯦꯅꯦꯕ꯫ ꯇꯧꯈ꯭ꯔꯦ, ꯅꯨꯃꯤꯠ 5ꯅꯤꯒꯤꯅꯦ ꯅꯣꯇꯤꯁ ꯊꯣꯛꯂꯛꯑꯦ꯫ ꯑꯗꯣ ꯀꯔꯝ ꯀꯥꯟꯗ ꯍꯥꯡꯗꯣꯏꯅꯣ, ꯀꯌꯥꯝ ꯁꯥꯡꯅ ꯇꯧꯗꯣꯏꯅꯣꯗꯤ ꯈꯪꯗ꯭ꯔꯦ꯫ ꯑꯗꯨꯕꯨ ꯍꯧꯖꯤꯛ ꯂꯩꯔꯤꯕ ꯁꯤꯁꯇꯦꯝꯁꯦ ꯃꯤꯆꯝ ꯅꯣꯡꯃꯒꯤ ꯇꯥꯜꯂꯒ ꯆꯥꯖꯕ ꯑꯩꯈꯣꯏꯗꯤ ꯑꯗꯨꯝ ꯀꯥꯡꯗ꯭ꯔꯨꯝꯒꯤ ꯃꯑꯣꯡꯗ ꯑꯗꯨꯝ ꯂꯩꯔꯦꯕ꯫ ꯁꯔꯀꯥꯔꯅ ꯈꯪꯗꯦ, CSOꯅ ꯈꯪꯗꯦ, ꯀ꯭ꯂꯕꯅ ꯈꯪꯗꯦ, ꯃꯩꯔꯥ ꯄꯥꯏꯕꯤꯅ ꯈꯪꯗꯦꯀꯣ, ꯀꯩꯅꯣꯝꯃ ꯏꯔꯥꯡ ꯇꯧꯔꯦ, ꯕꯟ ꯇꯧꯔꯅꯤ꯫ ꯅꯣꯡꯃ ꯇꯥꯜꯂ ꯆꯥꯔꯤꯕ ꯇꯣꯂꯣꯞ ꯆꯥꯖꯗꯕ ꯑꯩꯈꯣꯏꯗꯤ ꯑꯗꯨꯝ ꯑꯋꯥꯕ ꯇꯥꯔꯦ꯫ ꯀꯩꯅꯣꯝꯃ ꯁꯔꯀꯥꯔꯒ ꯌꯥꯅꯗ꯭ꯔꯦ, ꯕ꯭ꯂꯣꯀꯦꯠ ꯇꯧꯔꯛꯑꯅꯤ, ꯃꯃꯜ ꯆꯨꯠꯇ ꯇꯥꯡꯈꯠꯂꯛꯑꯅꯤ꯫ ꯅꯣꯡꯃ ꯇꯥꯜꯂꯦ ꯆꯥꯖꯔꯤꯕ ꯑꯩꯈꯣꯏꯗꯤ ꯑꯗꯨꯝ ꯀꯥꯡꯗ꯭ꯔꯨꯝ ꯑꯣꯜꯂꯦ꯫ ꯍꯧꯖꯤꯛꯁꯨ ꯑꯃꯨꯛ ꯁꯔꯀꯥꯔꯅ ꯑꯃꯨꯛ ꯅꯦꯠ ꯕꯦꯟ ꯇꯧꯁꯜꯂꯦ꯫ ꯍꯧꯖꯤꯛ ꯏꯁꯦꯡ ꯁꯦꯡꯅ ꯍꯥꯏꯕꯗꯀꯣ, ꯃꯅꯤꯄꯨꯔꯗꯀꯣ ꯈ꯭ꯋꯥꯏꯗꯒꯤ ꯊꯕꯛ ꯄꯤꯔꯤꯕꯁꯦꯀꯣ, ꯗꯤꯂꯤꯚꯔꯤ ꯁꯥꯔꯚꯤꯁꯅ ꯏꯄꯤ ꯄꯤꯔꯝꯒꯅꯦꯅ ꯈꯜꯂꯦ ꯑꯩ ꯋꯥꯈꯜꯗ꯫ ꯃꯅꯤꯄꯨꯔ ꯅꯠꯇꯦ, ꯏꯝꯐꯥꯜ ꯃꯅꯨꯡꯗ ꯍꯥꯏꯇꯥꯔꯦꯀꯣ꯫ ꯍꯥꯏꯗꯤ ꯗꯤꯂꯤꯚꯔꯤ ꯁꯥꯔꯚꯤꯁꯇ ꯐꯖꯅ ꯇꯧꯋꯦꯕ꯫ ꯍꯧꯖꯤꯛ ꯌꯦꯡꯉꯣ, ꯐꯨꯗ ꯗꯤꯂꯤꯚꯔꯤ ꯁꯥꯔꯚꯤꯁ ꯑꯃ ꯇꯧꯔꯝꯃꯔꯣꯏ, ꯑꯦꯃꯥꯖꯣꯟꯒꯤ ꯅꯣꯡ ꯅꯤꯅꯤ ꯂꯩꯔ ꯂꯣꯏ ꯂꯦꯞꯄꯛꯑꯅꯤ, ꯑꯣꯔꯗꯔ ꯇꯧꯕ ꯌꯥꯔꯣꯏ꯫ ꯑꯗꯨꯒ ꯑꯩꯈꯣꯏꯒꯤꯁꯨ, ꯑꯩꯁꯨ ꯍꯧꯖꯤꯛ ꯕꯤꯖꯤꯅꯦꯁ ꯇꯧꯋꯦ ꯍꯥꯏꯁꯦ ꯏ-ꯀꯣꯃꯔꯁ ꯕꯤꯖꯤꯅꯦꯁꯅꯦꯕ꯫ ꯍꯥꯏꯗꯤ ꯐꯦꯁꯕꯨꯛꯇ ꯑꯣꯟꯂꯥꯏꯟꯗ ꯄꯣꯠ ꯆꯩ ꯌꯣꯜꯂꯒ ꯊꯥꯒꯠꯂꯒ ꯌꯣꯟꯕꯅꯦ꯫ ꯁꯝꯅ ꯍꯥꯏꯔꯕꯗ ꯑꯦꯃꯥꯖꯣꯟꯒꯨꯝꯕ ꯃꯆꯥ ꯄꯤꯛꯇꯨ ꯄꯤꯛꯄ ꯑꯗꯨꯒꯨꯝꯕ ꯄ꯭ꯂꯦꯠꯐꯣꯝ ꯃꯆꯥ ꯑꯃꯅꯦꯕ꯫ ꯑꯗꯣ ꯑꯩꯈꯣꯏꯁꯨ ꯅꯨꯃꯤꯠ 5ꯅꯤ ꯑꯣꯐꯇ ꯂꯩꯗꯣꯔꯦ ꯌꯦꯡꯉꯣ꯫ ꯁꯤ ꯌꯨꯝ ꯚꯔꯥꯗꯤ ꯍꯨꯜꯂꯛꯇꯕ ꯌꯥꯔꯣꯏ, ꯃꯔꯨꯞ ꯄꯩꯁꯥꯗꯤ ꯄꯤꯔꯛꯇꯕ ꯌꯥꯔꯣꯏ, ꯄ꯭ꯔꯣꯐꯤꯠꯁꯤꯁꯨ ꯈꯖꯤꯛ ꯈꯖꯤꯛ ꯐꯪꯉꯤ ꯃꯇꯥꯡꯁꯤꯗ ꯅꯨꯃꯤꯠ 5ꯅꯤ ꯑꯃꯨꯛ ꯄꯨꯔꯥ ꯏꯔꯥꯡ ꯀꯩꯝꯇ ꯂꯩꯇꯕꯤꯗ ꯁꯤꯁꯨ꯫ ꯍꯣꯏ, ꯁꯔꯀꯥꯔꯒꯤ ꯂꯩꯕꯤꯔꯤꯁꯤꯡꯗꯣ ꯑꯈꯪ ꯑꯍꯩ ꯑꯩꯉꯣꯟꯗꯒꯤ ꯈꯪꯉꯕ ꯃꯤ ꯉꯥꯛꯇꯅꯦ꯫ ꯑꯗꯨꯕꯨ ꯑꯩꯅ ꯍꯥꯏꯅꯤꯡꯉꯤꯁꯤꯗꯤ, ꯑꯉꯥꯡꯁꯦ ꯐꯨꯔꯤꯠ ꯂꯧꯊꯣꯛꯄ ꯃꯇꯝꯗ ꯃꯅꯥꯗ ꯐꯨꯔꯤꯠꯀꯨꯝꯕ ꯄꯟꯕꯗꯣ, ꯑꯗꯨꯗ ꯀꯗꯥꯏꯗ ꯄꯜꯂꯤꯅꯣ ꯍꯥꯏꯅ ꯌꯦꯡꯉꯒ ꯂꯧꯊꯣꯛꯇꯕ, ꯌꯥꯅꯕ ꯂꯧꯊꯣꯛꯅꯕꯒꯤ ꯍꯣꯠꯅꯕꯗ ꯇꯛ ꯂꯥꯎ ꯆꯤꯡꯊꯠꯂꯒ ꯅꯥꯒꯗ ꯉꯁꯪ ꯉꯥꯡꯉ ꯆꯤꯡꯉ ꯄꯩꯔ ꯂꯩꯍꯧꯕꯗꯣ, ꯑꯗꯨꯒꯤ ꯐꯤꯕꯝꯗꯣ ꯇꯥꯍꯧꯔꯦꯕ꯫ ꯅꯥꯁꯤꯅ ꯑꯩꯈꯣꯏ ꯂꯥꯟꯖꯗꯕ ꯑꯩꯈꯣꯏ ꯇꯥꯔꯦꯕ꯫ ꯑꯗꯨꯒ ꯒꯥꯏꯁ, ꯑꯩꯈꯣꯏ ꯄꯛꯇꯕ ꯑꯥꯔꯃꯤꯗꯤ ꯍꯥꯏꯅꯤꯡꯉꯥꯏ ꯂꯩꯇꯅ ꯊꯥꯒꯠꯂꯦ꯫ ꯑꯩꯅ ꯑꯩ ꯏꯁꯥꯒꯤ ꯚꯤꯗꯤꯑꯣꯗ ꯑꯩꯈꯣꯏꯒꯤ ꯁ꯭ꯄꯣꯟꯁꯔ ꯑꯃꯈꯛꯇꯪ ꯃꯥꯜꯂꯦ ꯇꯧꯕꯗ ꯉꯥꯏꯔꯁꯦ꯫ ꯑꯗꯨꯗ ꯑꯍꯥꯟꯕꯗ 200 ꯑꯣꯟꯂꯤ ꯐꯣꯂꯣꯋꯔ ꯑꯗꯨꯃꯥꯏꯅ ꯂꯩꯕꯅꯦꯕꯀꯣ꯫ ꯆꯍꯤ 2-3ꯒꯤ ꯃꯅꯨꯡꯗꯅꯤꯀꯣ 200 ꯐꯣꯂꯣꯋꯔ ꯂꯩꯔꯤꯁꯦ꯫ ꯑꯩꯈꯣꯏ ꯄꯛꯇꯕ ꯑꯥꯔꯃꯤꯁꯤꯡꯅ ꯊꯃꯣꯏ ꯁꯦꯡꯅ ꯐꯣꯂꯣ ꯇꯧꯕꯤꯔꯛꯑꯒ ꯍꯧꯖꯤꯛꯇꯤ 1K ꯍꯦꯜꯂꯦꯕꯀꯣ꯫ ꯑꯗꯨꯒꯤꯗꯃꯛꯇ ꯌꯥꯝ ꯊꯤꯅ ꯍꯥꯏꯅꯤꯡꯉꯥꯏ ꯂꯩꯇꯅ ꯊꯥꯒꯠꯆꯔꯤ꯫ ꯁꯨꯃꯥꯏꯅ ꯑꯗꯨꯝ ꯁꯞꯄꯣꯔꯠ ꯇꯧꯕꯤꯌꯨ, ꯁꯨꯃꯥꯏꯅ ꯑꯗꯨꯝ ꯃꯤꯅꯨꯡꯁꯤ ꯎꯠꯄꯤꯔꯛꯑꯣ꯫ ꯅꯣꯏꯅ ꯁꯨꯃꯥꯏꯅ ꯑꯩꯒꯤ ꯕꯤꯖꯤꯅꯦꯁꯇꯁꯨ ꯃꯇꯦꯡ ꯄꯥꯡꯕꯤꯔꯛꯄ, ꯑꯩꯒꯤ ꯕ꯭ꯂꯣꯛꯇꯁꯨ ꯑꯁꯣꯏꯕ ꯑꯔꯥꯟꯕ ꯇꯥꯛꯄꯤꯔꯛꯄ, ꯊꯃꯣꯏꯗ ꯌꯥꯝ ꯊꯤ ꯅꯨꯡꯉꯥꯏꯕ ꯐꯥꯎꯋꯦ꯫ 10K follower ꯍꯦꯛ ꯌꯧꯕꯒꯗꯤ ꯏꯟꯁꯇꯥꯒ꯭ꯔꯥꯝꯗꯀꯣ, ꯁꯤ ꯂꯩꯔꯦ ꯑꯩꯈꯣꯏꯒꯤ ꯏꯟꯁꯇꯥꯒ꯭ꯔꯥꯝ ꯃꯣꯕꯥꯏꯜ ꯀꯩꯊꯦꯜ, ꯂꯤꯡꯁꯨ ꯗꯤꯁꯀ꯭ꯔꯤꯞꯁꯟꯗ ꯍꯥꯞꯄꯝꯒꯦ꯫ ꯃꯌꯥꯝ ꯄꯣꯠ ꯆꯩꯁꯨ ꯑꯗꯨꯝ ꯍꯣꯡꯅ ꯌꯣꯟꯕꯅꯦ, ꯑꯗꯨꯒ ꯅꯨꯄꯥꯒꯤꯁꯨ ꯅꯨꯄꯤꯒꯤꯁꯨ ꯂꯣꯏꯅꯃꯛ ꯌꯥꯎꯔꯦ꯫ ꯃꯌꯥꯝꯅ ꯆꯪꯉꯒ ꯍꯥꯏꯐꯦꯠꯇꯪ ꯌꯦꯡꯕꯤꯌꯣ, ꯄꯥꯝꯕ꯭ꯔꯥ ꯄꯥꯝꯗꯕ꯭ꯔꯥ ꯍꯥꯏꯔꯒ꯫ ꯑꯗꯨꯒ 1K follower ꯌꯧꯕꯒꯤ ꯅꯨꯡꯉꯥꯏꯕ ꯐꯣꯡꯗꯣꯛꯄ ꯑꯣꯏꯅꯀꯣ, ꯁꯤꯒꯤ ꯖꯨꯂꯥꯏꯒꯤ ꯊꯥꯁꯤꯕꯨꯛꯀꯤ ꯑꯣꯏꯅ ꯈꯪꯕ꯭ꯔꯥ, ꯑꯩꯈꯣꯏꯒꯤ ꯏꯟꯁꯇꯥ ꯄꯦꯖꯇꯒꯤ ꯂꯨꯄꯥ 500ꯒꯤ ꯃꯊꯛꯇ ꯄꯣꯠ ꯑꯣꯔꯗꯔ ꯇꯧꯕꯤꯔꯒꯗꯤ ꯏꯝꯐꯥꯜ ꯃꯅꯨꯡꯒꯤ ꯑꯣꯏꯅꯗꯤ ꯐ꯭ꯔꯤ ꯗꯤꯂꯤꯚꯔ ꯑꯣꯏꯒꯅꯤ꯫ ꯌꯥꯝ ꯊꯨꯅ 10Kꯁꯨ ꯌꯧꯕ ꯑꯣꯏꯁꯅꯨ꯫ 10K ꯍꯦꯛ ꯌꯧꯕꯒꯗꯤ ꯁꯤꯗꯩ ꯆꯥꯎꯕ ꯑꯣꯐꯔ ꯄꯤꯖꯕ ꯉꯝꯕ꯭ꯔꯥ ꯌꯦꯡꯒꯦ꯫ ꯑꯗꯨꯒ ꯁꯤꯅ ꯌꯥꯝ ꯄꯤꯛꯂꯕ ꯈꯨꯗꯣꯜ, ꯑꯩꯈꯣꯏ ꯄꯟꯊꯧ ꯑꯃꯁꯨꯡ ꯄꯂꯦꯝꯒꯤ ꯆꯤꯆꯦꯒ ꯑꯩꯒ ꯇꯥꯟꯅꯔꯒ ꯘꯔꯤ ꯑꯃꯃꯝ ꯈꯨꯗꯣꯜ ꯇꯧꯕꯅꯦ꯫ 1K ꯀꯥꯏꯁꯦ ꯀꯩꯁꯨ ꯅꯠꯇꯦ ꯍꯥꯏꯅꯗꯤ ꯈꯜꯂꯝꯕ ꯌꯥꯏꯕ, ꯈꯤꯇꯪ ꯁꯛ ꯐꯖꯕ, ꯇꯦꯂꯦꯟ ꯂꯩꯕ ꯃꯤꯗꯗꯤꯀꯣ꯫ ꯑꯗꯨꯒ ꯑꯩꯈꯣꯏꯒꯤ ꯑꯣꯟꯂꯥꯏꯟ ꯇꯦꯛ ꯇꯦꯛ ꯕꯤꯖꯤꯅꯦꯁ ꯇꯧꯖꯕ, ꯌꯥꯝ ꯄꯤꯛꯅ ꯀꯦꯄꯤꯇꯦꯜ ꯂꯩꯇꯕꯗꯒꯤ ꯍꯧꯗꯣꯛꯆꯔꯛꯄ ꯑꯩꯈꯣꯏꯗꯗꯤ ꯌꯥꯝ ꯊꯤꯅ ꯑꯆꯧꯕ ꯑꯣꯏꯌꯦ꯫ ꯑꯗꯨꯅ ꯅꯈꯣꯏꯅ ꯏꯈꯪ ꯈꯪꯍꯧꯗꯅ 1K ꯌꯧꯍꯜꯍꯧꯕꯁꯦ ꯑꯃꯨꯛꯀꯁꯨ ꯍꯥꯏꯔꯦ, ꯌꯥꯝ ꯊꯤꯅ ꯍꯔꯥꯎꯋꯦ꯫ Thank you so much. ꯂꯣꯏꯁꯜꯂꯒꯦ, ꯆꯠꯂꯒꯦ, ꯋꯥꯔꯦ꯫ ꯄꯨꯡ 7ꯀ ꯃꯤꯅꯤꯠ 17ꯃꯨꯛ ꯆꯠꯂꯦ꯫ ꯃꯤꯗꯤ ꯍꯧꯖꯤꯛꯅ ꯍꯦꯜꯂꯦ, ꯐꯖꯅ ꯌꯥꯝꯈꯠꯂꯛꯄ꯫ ꯉꯁꯥꯏ ꯇꯤꯀꯦꯠꯀꯤꯁꯨ ꯂꯧꯍꯧꯗꯦ, ꯒꯥꯔꯤꯒꯤ ꯌꯥꯅꯤꯌꯦ꯫ ꯉꯁꯥꯏꯒꯤ ꯑꯩꯈꯣꯏ ꯄꯛꯇꯕ ꯑꯥꯔꯃꯤꯗꯣ ꯂꯩꯔꯝꯗ꯭ꯔꯒꯗꯤ ꯕꯦꯔꯥꯗꯤ ꯀꯥꯅꯤ꯫ ꯇꯤꯀꯦꯠ ꯇꯥꯍꯧꯔꯦ ꯍꯥꯏꯇꯥꯕꯅꯤꯅꯦ꯫ ꯌꯦꯡꯉꯁꯤ꯫ ꯐꯖꯩꯌꯦꯕ ꯁꯤ ꯃꯊꯛꯁꯦ꯫ ꯑꯁ, ꯒꯥꯔꯤꯁꯨ ꯊꯣꯛꯂꯛꯑꯦ꯫ ꯁꯔꯖꯤꯠ ꯀꯧꯋꯦ꯫ Thank you, ꯁꯔꯖꯤꯠ꯫ ꯑꯇꯩ ꯖꯒꯥꯗꯤ ꯂꯩꯈꯣꯝ ꯊꯣꯛꯑꯦ, ꯑꯗꯨ ꯈꯔ ꯆꯠꯄꯕꯨ ꯌꯥꯏꯌꯦ꯫ ꯒꯥꯔꯤ ꯄꯥꯔꯛ ꯇꯧꯐꯝꯗꯨꯗꯤ ꯅꯣꯡ ꯇꯥꯔꯗꯤ ꯌꯦꯡꯉꯣ, ꯄꯨꯡ ꯊꯤꯅ ꯁꯥꯊꯤ꯫ ꯒꯥꯔꯤ ꯂꯧꯊꯣꯔꯛꯄꯗ ꯇꯧꯔꯤꯕ ꯐꯤꯕꯝ꯫ ꯀꯅꯥꯗꯕꯨ ꯋꯥꯀꯠꯂꯨꯅꯤ ꯁꯤꯒꯤ ꯄ꯭ꯔꯣꯕ꯭ꯂꯦꯝꯒꯤ ꯃꯇꯥꯡꯁꯤꯗꯗꯤ? ꯕꯟ ꯇꯧꯕ ꯐꯠꯇꯦ ꯍꯥꯏꯕ ꯀꯥꯡꯕꯨꯁꯤꯅ ꯕ꯭ꯂꯣꯀꯦꯠ ꯇꯧꯈꯠꯂꯛꯀꯅꯤ, ꯕ꯭ꯂꯣꯀꯦꯠ ꯇꯧꯕ ꯐꯠꯇꯦ ꯍꯥꯏꯕ ꯀꯥꯡꯕꯨꯁꯤꯅ ꯕꯟ ꯇꯧꯈꯠꯂꯛꯀꯅꯤ, ꯑꯅꯤꯃꯛ ꯐꯠꯇꯦ ꯍꯥꯏꯕ ꯀꯥꯡꯕꯨꯁꯤꯅ ꯅꯦꯠ ꯕꯦꯟ ꯇꯧꯁꯜꯂꯛꯑꯦ꯫ ꯑꯩꯈꯣꯏ ꯃꯁꯦꯟ ꯁꯨꯃꯥꯏꯅ ꯊꯃꯣꯏꯒꯤ ꯋꯥ ꯃꯆꯦꯠ ꯑꯃ, ꯂꯥꯏꯟ ꯑꯃꯅꯤ ꯅꯣꯏꯗ, ꯑꯩꯈꯣꯏ ꯄꯛꯇꯕ ꯑꯥꯔꯃꯤꯁꯤꯡꯁꯤꯗ ꯐꯣꯡꯗꯣꯛꯄ ꯅꯠꯇꯅ ꯀꯝꯄ꯭ꯂꯦꯟ ꯇꯧꯐꯝꯁꯨ ꯂꯩꯇꯦ, ꯍꯥꯏꯐꯝꯁꯨ ꯂꯩꯇꯦ꯫ ꯑꯗꯨꯕꯨ ꯒꯥꯏꯁ, ꯑꯐꯕ ꯂꯩꯕꯒꯤ ꯐꯠꯇꯕ ꯂꯩꯕꯅꯦ, ꯐꯠꯇꯕ ꯂꯩꯕꯒꯤ ꯑꯐꯕ ꯂꯩꯕꯅꯦ꯫ ꯑꯗꯨꯅ ꯁꯤꯒꯤ ꯐꯠꯇꯕ ꯑꯩꯒꯤ ꯕꯤꯖꯤꯅꯦꯁ ꯑꯗꯤ ꯂꯣꯁ ꯆꯠꯂꯝꯅꯦꯕꯀꯣ꯫ ꯁꯤꯒꯤ ꯂꯣꯁꯁꯤꯒꯤꯗ ꯀꯥꯟꯅꯕ ꯈꯔ ꯂꯧꯁꯦ꯫ ꯍꯥꯏꯕꯗꯤ ꯑꯩ ꯕ꯭ꯂꯣꯛ ꯇꯧꯕ ꯉꯝꯗꯦꯗꯅꯀꯣ, ꯕꯤꯖꯤꯅꯦꯁ ꯇꯧꯕꯅꯤꯅ꯫ ꯁꯤꯒꯤ ꯅꯨꯃꯤꯠ 5ꯅꯤꯁꯤꯗꯗꯤ ꯀꯔꯥꯏꯗ ꯀꯔꯤ ꯂꯩꯒꯦꯅ ꯕ꯭ꯂꯣꯛ ꯇꯧꯊꯔꯛꯄ ꯌꯥꯅꯤ꯫ ꯑꯗꯨꯒ ꯁꯤꯒꯤ ꯚꯤꯗꯤꯑꯣ ꯏꯗꯤꯇꯤꯡꯁꯤꯁꯨ ꯀꯣꯛꯇ ꯄ꯭ꯔꯦꯁꯔ ꯂꯩꯇꯕꯗ ꯌꯥꯝ ꯊꯤ ꯅꯥꯟꯅ, ꯒ꯭ꯌꯥꯟ ꯇꯥꯅ, ꯏꯪꯅ ꯆꯤꯛꯅ ꯏꯗꯤꯠ ꯇꯧꯕ ꯌꯥꯔꯅꯤ꯫ ꯑꯗꯨꯅ ꯕ꯭ꯂꯣꯛ ꯅꯝꯕ ꯆꯠꯊꯧꯔꯁꯤ ꯂꯥꯛꯑꯣ꯫